ꯑꯦꯕ꯭ꯔꯤꯋꯥꯟ, ꯌꯣꯡꯆꯥꯛ ꯃꯌꯥꯝꯁꯦ, ꯉꯁꯤꯗꯤ ꯌꯣꯡꯆꯥꯛ ꯑꯆꯥꯔ ꯁꯦꯝꯗꯣꯛꯁꯤ꯫ ꯌꯣꯡꯆꯥꯛ ꯃꯌꯥꯝꯁꯦ ꯂꯨꯄꯥ 300ꯒꯤ꯫ ꯑꯌꯨꯛ ꯉꯟꯇꯥ ꯆꯠꯂꯒ ꯂꯩꯔꯨꯕꯅꯦ꯫ ꯑꯌꯨꯛꯇ ꯀꯩꯊꯦꯜ ꯆꯠꯄꯁꯦ ꯆꯠꯇꯕ ꯃꯌꯥꯝꯅꯗꯤ ꯈꯪꯉꯣꯏ, ꯈꯨꯅꯨꯡꯉꯥꯏ ꯑꯃ꯫ ꯆꯠꯇꯕꯈꯩꯗꯤ ꯑꯌꯨꯛꯇ ꯈꯔ ꯈꯔ ꯆꯠꯂꯣ꯫ ꯀꯩꯊꯦꯜ ꯆꯠꯄꯗ ꯋꯥꯀꯤꯡ ꯆꯠꯄꯣꯏ ꯀꯩꯕꯣꯏ ꯏꯁꯥꯁꯨ ꯐꯕ꯫ ꯁ꯭ꯋꯥꯏꯁꯤꯗ ꯇꯥꯔꯅꯤ꯫ ꯅꯨꯃꯤꯠ ꯅꯤꯅꯤ ꯂꯩꯔꯀꯥꯟꯗ ꯑꯆꯥꯔ ꯁꯦꯝꯕꯅꯦ꯫ ꯑꯩ ꯍꯦꯛ ꯂꯩꯔꯛꯄꯒ ꯁꯦꯝꯕꯗꯤ ꯁꯪꯗ꯭ꯔꯦ꯫ ꯑꯗꯨꯅ ꯃꯌꯥꯝ ꯍꯧꯖꯤꯛ ꯌꯣꯡꯆꯥꯛ ꯃꯌꯥꯝꯁꯦ ꯄꯨꯂꯞ ꯈꯦꯠꯇꯣꯛꯑꯁꯤ꯫ ꯃꯨꯔꯦꯗ꯫ ꯁꯤ ꯐꯤꯕꯝꯁꯤꯗꯅꯦ ꯂꯩꯔꯤꯁꯦ꯫ ꯑꯌꯥꯝꯕ ꯂꯤꯔꯝꯃꯦ꯫ ꯁꯤꯗ ꯂꯩꯔꯦ꯫ ꯇꯣꯛꯑꯣ ꯕꯕꯥ, ꯌꯥꯔꯅꯤ꯫ ꯑꯗꯨ ꯂꯧꯊꯣꯛꯑꯁꯨ, ꯃꯆꯥ ꯃꯆꯥꯁꯦ ꯅꯪ ꯁꯨꯝ ꯂꯧꯊꯣꯛꯑꯗꯤ ꯍꯦꯟꯃꯟꯗ꯭ꯔꯣ? ꯌꯣꯡꯆꯥꯛ ꯄꯥꯝꯕ ꯀꯥꯡꯕꯨ, ꯌꯣꯡꯆꯥꯛꯁꯦ ꯍꯟ ꯂꯣꯏ ꯆꯪꯉꯝꯃꯦ꯫ ꯇꯣ, ꯎꯔꯕ? ꯐꯖꯩ꯫ ꯌꯣꯡꯆꯥꯛꯁꯦ ꯂꯣꯏ ꯂꯤ ꯂꯩꯔꯝꯃꯦ꯫ ꯑꯗꯨꯁꯨ ꯐꯖꯔꯦ꯫ ꯌꯣꯡꯆꯥꯛ ꯐ꯭ꯂꯣꯞ ꯆꯠꯂꯦ꯫ ꯐ꯭ꯂꯣꯞ ꯆꯠꯂꯦ ꯌꯣꯡꯆꯥꯛꯁꯦ꯫ ꯁꯣꯏꯔꯦ, ꯂꯣꯏꯔꯦ꯫ ꯌꯣꯡꯆꯥꯛꯄꯨ ꯍꯥꯎꯕ ꯂꯩꯕ꯭ꯔꯥ, ꯍꯥꯎꯇꯕ ꯂꯩꯕ꯭ꯔꯥ, ꯅꯝꯊꯤꯔ ꯂꯣꯏꯔꯦ ꯄꯣꯠꯇꯣ ꯍꯥꯏꯔꯦ꯫ ꯏꯁꯣꯔꯅꯅꯦ, ꯑꯩ ꯀꯩꯅꯣ ꯍꯥꯏꯕꯤꯌꯨꯔꯥ? ꯁꯤꯁꯦ ꯑꯩ ꯂꯣꯏ ꯈꯦꯠꯂꯗꯤ ꯌꯥꯔꯣꯏꯅꯦ, ꯂꯣꯏ ꯂꯤꯍꯜꯂꯝꯃꯕꯖꯥꯠꯅꯤ꯫ ꯅꯧꯔꯗꯤ ꯈꯦꯠꯄ ꯊꯨꯕꯖꯥꯠꯅꯤꯗ꯫ ꯍꯧꯖꯤꯛꯀꯥꯟꯁꯦ ꯌꯣꯡꯆꯥꯛꯁꯦ ꯂꯤꯕ ꯃꯇꯝꯁꯨ ꯑꯣꯏꯕꯒꯤ ꯑꯌꯥꯝꯕ ꯂꯤꯔꯝꯃꯦ꯫ ꯑꯗꯨꯅ ꯅꯥꯀꯟ ꯑꯃ ꯃꯔꯨ ꯉꯥꯛꯇ ꯈꯣꯛꯇꯣꯛꯑꯦ, ꯑꯗꯨꯒ ꯑꯩꯒꯤ ꯑꯆꯥꯔ ꯇꯧꯅꯤꯡꯉꯥꯏꯒꯤꯅ ꯁꯦꯝꯗꯣꯛꯑꯒ ꯊꯝꯃꯦ꯫ ꯑꯗꯣ ꯁꯤꯒꯤ ꯁꯦꯝꯗꯣꯛꯄꯁꯦ ꯄꯨꯔꯥ ꯐꯖꯅ ꯆꯥꯝꯊꯣꯛꯄꯤꯔꯅꯤ꯫ ꯆꯥꯝꯔꯕ ꯃꯇꯨꯡ ꯅꯨꯡꯁꯥꯗ ꯍꯥꯏꯐꯦꯠ ꯐꯧꯗꯣꯛꯇꯣꯏꯅꯦ, ꯍꯥꯏꯗꯤ ꯀꯪꯂꯤ ꯀꯪꯂꯥ ꯇꯧꯅꯤꯡꯉꯥꯏ꯫ ꯄꯨꯔꯥ ꯈ꯭ꯔꯞ ꯈ꯭ꯔꯞ ꯀꯪꯕꯗꯣ ꯑꯗꯨꯃꯛꯇꯤ ꯅꯠꯇꯦꯀꯣ ꯃꯌꯥꯝ꯫ ꯃꯁꯛꯁꯦ ꯄꯨꯔꯥ ꯋꯥꯕꯒꯤ, ꯆꯣꯛꯊꯕꯒꯤ ꯃꯁꯛ ꯑꯣꯏꯔꯦꯕ꯫ ꯑꯩ ꯆꯥꯛ ꯆꯥꯗ꯭ꯔꯤ ꯉꯁꯤꯒꯤ, ꯑꯗꯨꯒꯤꯅꯦ꯫ ꯅꯨꯡꯊꯤꯟꯁꯨ ꯑꯣꯏꯔꯕꯅꯦꯕ, ꯁꯟꯗꯥ ꯋꯥꯏꯔꯝꯕꯨ ꯇꯥꯗꯣꯔꯦ, 3:30, 4 ꯑꯗꯨꯃꯥꯏꯅ ꯇꯥꯔꯕꯅꯦ꯫ ꯑꯩ ꯉꯥꯏꯍꯥꯛ ꯄꯣꯊꯥꯔꯅꯤ, ꯌꯣꯡꯆꯥꯛ ꯈꯦꯠꯂꯝꯕꯒꯤꯁꯦ ꯍꯥꯏꯐꯦꯠ ꯂꯣꯏꯁꯤꯜꯂꯅꯤ꯫ ꯑꯗꯨꯒ ꯑꯩ ꯃꯃꯥ ꯂꯧꯕ ꯆꯠꯇꯣꯏꯅꯦꯕ꯫ ꯑꯩꯅ ꯅꯍꯥꯟ ꯚꯤꯗꯤꯑꯣ ꯑꯃꯗ ꯍꯥꯏꯕꯗꯣ, ꯃꯃꯥꯒꯤ ꯕꯔꯊꯗꯦ ꯑꯣꯏꯕꯅꯤꯅ, like, I am pampering her, ꯑꯗꯨꯒꯤ ꯃꯃꯥ ꯉꯁꯤꯗꯣ ꯑꯩꯅ ꯁꯦꯂꯨꯟꯗ ꯊꯝꯃꯝꯕꯅꯦ, ꯑꯗꯨꯒ ꯑꯩ ꯌꯨꯝꯗ ꯌꯣꯡꯆꯥꯛ ꯀꯩꯀꯥ ꯈꯦꯠꯇꯣꯛꯄꯅꯦ꯫ ꯍꯧꯖꯤꯛꯁꯤꯅ ꯃꯌꯥꯝꯗ ꯃꯔꯛ ꯊꯠꯅ ꯍꯥꯏꯔꯛꯑꯅꯤ꯫ ꯑꯗꯣ ꯀꯩꯒꯨꯝꯕ ꯑꯗꯣꯝꯒꯤ ꯁ꯭ꯀꯤꯟꯁꯦ ꯌꯥꯝ ꯑꯣꯏꯂꯤ ꯑꯣꯏꯔꯕ, ꯃꯣꯏꯁꯆꯔꯥꯏꯖꯔ ꯇꯩꯔꯀꯥꯟꯗꯅ ꯌꯥꯝ ꯒ꯭ꯔꯤꯖꯤ ꯑꯣꯏꯔꯕ, ꯑꯗꯨꯒ ꯗꯤꯍꯥꯏꯗ꯭ꯔꯦꯇꯦꯗ ꯑꯗꯨꯝ ꯑꯣꯏꯔꯒ ꯂꯩꯔꯕ ꯁ꯭ꯀꯤꯟꯁꯦ, ꯀꯩꯗꯧꯗꯣꯏꯅꯣ ꯍꯥꯏꯔꯀꯥꯟꯗ ꯑꯩ ꯀꯩꯅꯣꯝ ꯎꯠꯆꯔꯛꯀꯦ꯫ ꯗꯥꯛꯇꯔ ꯁꯦꯊ ꯍꯥꯏꯔꯤꯕ ꯕ꯭ꯔꯦꯟꯁꯦ, ꯁꯤꯁꯤꯗꯒꯤ Ceramides and Vitamin C Oil Free Moisturizer ꯍꯥꯏꯔꯤꯕ ꯃꯣꯏꯁꯆꯔꯥꯏꯖꯔꯁꯦ, ꯁꯤ ꯑꯣꯏꯅ ꯌꯨꯁ ꯇꯧꯕꯤꯌꯣ ꯃꯌꯥꯝ꯫ This one is perfect for oily skin. ꯇꯦꯛꯆꯔꯒꯤ ꯍꯥꯏꯔꯒꯗꯤ ꯌꯥꯝ ꯂꯥꯏꯠ ꯋꯦꯠ ꯑꯣꯏꯌꯦ, ꯑꯗꯨꯒ ꯑꯣꯏꯜ ꯐ꯭ꯔꯤ ꯐꯣꯔꯃꯨꯂꯥꯁꯨ ꯑꯣꯏꯌꯦ꯫ ꯑꯥꯐꯇꯔ ꯑꯣꯜ, ꯃꯥꯁꯦ ꯄꯥꯋꯔ ꯑꯣꯐ ꯁꯥꯏꯟꯁ ꯑꯦꯟ ꯅꯦꯆꯔꯅ ꯁꯥꯔꯛꯄꯅꯦ꯫ ꯏꯝꯄ꯭ꯔꯨꯚꯃꯦꯟ ꯂꯩꯕ ꯃꯣꯏꯁꯆꯔꯥꯏꯖꯔꯅꯦ, ꯃꯔꯝꯗꯤ ꯑꯩꯈꯣꯏꯒꯤ ꯁ꯭ꯀꯤꯟꯁꯤꯗ ꯗꯤꯞꯂꯤ ꯍꯥꯏꯗ꯭ꯔꯦꯠ ꯇꯧꯋꯦ, ꯀ꯭ꯋꯤꯛ ꯑꯦꯕꯖꯣꯔꯞꯁꯟ ꯑꯗꯨꯒ ꯁ꯭ꯀꯤꯟ ꯀꯟꯁꯔꯟꯁꯦ ꯇꯥꯔꯒꯦꯠ ꯇꯧꯕꯤꯌꯦ꯫ ꯗꯥꯛꯇꯔ ꯁꯦꯊ Ceramide and Vitamin C Oil Free Moisturizer-ꯁꯤꯅ ꯑꯩꯈꯣꯏꯒꯤ ꯁ꯭ꯀꯤꯟꯁꯤꯗ ꯍꯥꯏꯗ꯭ꯔꯦꯁꯟ ꯄꯤꯕꯈꯛ ꯅꯠꯇꯅ, ꯁꯦꯔꯥꯃꯥꯏꯠꯁꯤꯅ ꯑꯩꯈꯣꯏꯒꯤ ꯁ꯭ꯀꯤꯟꯒꯤ ꯕꯦꯔꯤꯌꯔꯁꯦ ꯁ꯭ꯇ꯭ꯔꯦꯡꯊꯟ ꯇꯧꯍꯜꯂꯦ, ꯚꯥꯏꯇꯥꯃꯤꯟ ꯁꯤꯁꯤꯅ ꯑꯃꯨꯛ ꯁ꯭ꯀꯤꯟꯁꯦ ꯕ꯭ꯔꯥꯏꯇꯟ ꯇꯧꯍꯟꯕꯤꯌꯦ꯫ ꯗꯔꯃꯥꯇꯣꯂꯣꯖꯤꯀꯦꯂꯤ ꯐꯣꯔꯃꯨꯂꯦꯇꯦꯗ ꯑꯣꯏꯕ ꯄ꯭ꯔꯗꯛ ꯑꯣꯏꯌꯦ꯫ Ceramide and Vitamin C Oil Free Moisturizer-ꯁꯤ ꯅꯠꯇꯕ Cassia and Kojic Acid Oil Free Moisturizer-ꯁꯨ ꯂꯩꯌꯦ꯫ ꯗꯥꯛꯇꯔ ꯁꯦꯊꯀꯤ ꯃꯣꯏꯁꯆꯔꯥꯏꯖꯔ ꯈꯨꯗꯤꯡꯃꯛ ꯑꯩꯈꯣꯏꯒꯤ ꯁ꯭ꯀꯤꯟ ꯀꯟꯁꯔꯟꯁꯇꯨꯒꯤ ꯃꯇꯨꯡ ꯏꯟꯅ ꯇꯣꯉꯥꯟ ꯇꯣꯉꯥꯟꯅ ꯐꯖꯅ ꯁꯥꯕꯤꯔꯛꯄꯅꯦ꯫ ꯃꯌꯥꯝꯒꯤ ꯑꯄꯥꯝꯕ ꯈꯟꯕꯤꯌꯣ꯫ ꯑꯦꯃꯥꯖꯣꯟ, ꯅꯥꯏꯀꯥ, ꯐ꯭ꯂꯤꯞꯀꯥꯔꯠ ꯄꯔꯄꯜꯗ ꯐꯪꯉꯤ꯫ ꯑꯗꯨꯒ ꯗꯥꯛꯇꯔ ꯁꯦꯊ ꯃꯁꯥꯒꯤ ꯋꯦꯕꯁꯥꯏꯠꯇꯒꯤ ꯂꯩꯔꯒꯗꯤ ꯑꯩꯒꯤ ꯀꯣꯗ ꯇꯦꯔꯦꯁꯥ2025ꯁꯦ ꯌꯨꯁ ꯇꯧꯕꯤꯌꯣ to get extra 20% off. ꯃꯃꯥ ꯂꯧꯈꯠꯄ ꯆꯠꯄꯅꯦ, ꯂꯣꯏꯔꯝꯗ꯭ꯔꯤꯌꯦ꯫ ꯂꯣꯏꯒꯦꯕꯨꯗꯤ ꯇꯧꯔꯕꯅꯦ, ꯊꯥꯗꯣꯛꯑꯒ ꯑꯗꯨꯝ ꯂꯣꯏꯔꯦ ꯀꯪꯍꯜꯂꯒ꯫ ꯑꯗꯨꯗ ꯑꯩꯅ ꯑꯦꯛꯁꯇ꯭ꯔꯥ ꯑꯩꯈꯣꯏ ꯃꯃꯥꯁꯦ ꯃꯁꯝꯁꯦ ꯅꯠꯇꯕ ꯄꯤꯁꯨꯝꯁꯨ ꯐꯣꯏꯗꯠꯁꯦꯅ ꯁꯨꯝ ꯐꯣꯏꯗꯠꯍꯟꯈ꯭ꯔꯦ꯫ ꯐꯣꯏꯗꯠꯁꯦ ꯍꯥꯏꯔꯤꯁꯦ꯫ ꯁꯥꯡꯅ ꯁꯥꯡꯅꯗꯤ ꯍꯧꯋꯦ꯫ ꯌꯥꯝꯅꯗꯤ ꯍꯧꯗꯕ꯫ ꯁꯥꯡꯗꯤ ꯌꯥꯝ ꯁꯥꯡꯉꯦꯕ꯫ ꯁꯥꯡꯉꯦꯕ ꯌꯥꯝꯅ꯫ ꯍꯧꯗꯣꯛꯑꯝꯕꯗꯣ ꯁꯤꯗ ꯂꯩꯔꯦ ꯑꯩꯈꯣꯏ ꯃꯃꯥ꯫ ꯃꯃꯥ! ꯁꯦ! ꯂꯣꯏ ꯂꯤꯔꯝꯃꯦꯗ꯫ ꯁꯤ ꯈꯛꯇꯪ ꯇꯧꯔꯅꯤ꯫ ꯈꯟꯁꯨ ꯌꯥꯝ ꯌꯥꯎꯔꯝꯃꯦ꯫ ꯑꯦ, ꯁꯤꯗꯕꯣ? ꯃꯅꯨꯡꯗ, ꯁꯤꯒꯤ ꯃꯅꯨꯡꯁꯦ ꯕꯕꯥꯒ ꯇꯧꯔꯒ ꯈꯥꯏꯗꯠꯂꯤꯅꯦ ꯃꯅꯨꯡꯗ꯫ ꯍꯩꯃꯥ꯫ ꯁꯝꯁꯦ ꯌꯦꯡꯉꯣ꯫ ꯀꯣꯛꯀ ꯑꯝꯇ ꯌꯥꯎꯗ꯭ꯔꯦ꯫ ꯑꯩ ꯍꯩꯀ꯭ꯔꯨ ꯇꯧꯔ ꯌꯥꯝ ꯅꯣꯏ ꯄꯤꯁꯨꯝꯁꯤꯗꯤ ꯑꯗꯨꯝ ꯐꯖꯩꯉꯣ, ꯍꯥꯏꯗꯤ ꯌꯥꯝ ꯗꯥꯔꯛ ꯑꯣꯏꯗꯕꯤ, ꯗꯥꯔꯛ ꯑꯣꯏꯔꯒ ꯀꯩꯅꯣ ꯑꯃ ꯂꯩꯗꯅ, ꯀꯩꯅꯣ, ꯍꯣꯏ, ꯍꯥꯏꯗꯤ ꯁꯨꯃꯥꯏꯅ ꯁꯤꯁꯤꯅ ꯐꯩꯀꯣ, ꯍꯥꯏꯗꯤ ꯅꯪ ꯃꯥꯏꯀ꯭ꯔꯣꯕ꯭ꯂꯦꯗꯤꯡ ꯇꯧꯔꯨꯕꯗꯣ, ꯑꯃ ꯃꯤ ꯑꯇꯣꯞꯄꯅ ꯇꯧꯅꯕꯗ ꯃꯨꯁꯨꯛ ꯃꯨꯔ ꯊꯣꯛꯂꯛꯄꯗꯣ ꯌꯥꯝ ꯇꯨꯀꯠꯆꯩ ꯑꯩꯗꯤ꯫ ꯆꯪꯒꯗꯕ ꯁꯤꯡ, ꯇꯤꯜꯍꯧ, ꯆꯅꯝ ꯂꯣꯏꯅꯃꯛ ꯁꯦꯝꯃꯦ, ꯑꯗꯨꯒ ꯃꯥꯒꯤ ꯃꯁꯥꯂꯥ ꯅꯨꯡꯁꯥꯂꯥ ꯃꯌꯥꯝꯗꯣ ꯑꯗꯨꯈꯩꯗꯨꯁꯨ ꯎꯠꯆꯔꯛꯀꯦ꯫ ꯉꯧꯕ ꯈꯣꯠꯄ ꯇꯧꯔꯀꯥꯟꯗ ꯊꯤꯟꯊꯔꯛꯇꯅꯕ ꯑꯩꯈꯣꯏꯅ ꯁꯨꯃꯥꯏꯅ ꯄ꯭ꯂꯦꯇꯤꯡꯁꯦ ꯐꯖꯅ ꯁꯦꯝꯗꯣꯛꯑꯦ꯫ ꯊꯨꯝ, ꯌꯥꯏꯉꯪ, ꯖꯤꯔꯥ, ꯃꯤꯊꯤ, ꯃꯆꯜ, ꯃꯣꯔꯣꯛ, ꯑꯗꯨꯒ ꯑꯩꯈꯣꯏꯒꯤ ꯍꯪꯒꯥꯝ ꯃꯔꯨꯗꯣ ꯑꯗꯨꯁꯨ ꯁꯨꯒꯥꯏꯔꯦ꯫ ꯌꯣꯡꯆꯥꯛꯁꯤꯅ ꯁꯤꯗ ꯂꯩꯔꯦ, ꯑꯗꯨꯒ ꯍꯪꯒꯥꯝ ꯊꯥꯎ ꯈꯔ ꯍꯥꯟꯅ ꯍꯥꯞꯄꯁꯦ꯫ ꯑꯣ, ꯑꯗꯣ ꯑꯩ ꯉꯁꯤ ꯍꯥꯞꯇꯣꯏꯁꯦ ꯁꯣꯌꯥ ꯁꯣꯁꯁꯨ ꯍꯥꯞꯄꯅꯤꯀꯣ, ꯑꯗꯨꯒ ꯚꯤꯅꯦꯒꯔꯁꯨ ꯍꯥꯞꯇꯣꯏꯅꯦ꯫ ꯌꯨꯇ꯭ꯌꯨꯕꯀꯤ ꯚꯤꯗꯤꯑꯣ ꯑꯃ ꯌꯦꯡꯕꯅꯦꯕ, ꯃꯣꯏꯗꯣ ꯊꯨꯝ ꯍꯥꯟꯅ ꯍꯥꯞꯄꯦ, ꯑꯗꯨꯏ ꯑꯩꯁꯨ ꯊꯨꯝ ꯍꯥꯟꯅ ꯍꯥꯞꯆꯟꯕꯅꯦ꯫ ꯋꯥꯎ, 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 ꯈꯔ ꯂꯩꯊꯒꯦꯀꯣ ꯃꯩꯁꯦ꯫ ꯃꯌꯥꯝ ꯃꯔꯣꯏ ꯃꯄꯥꯡ ꯑꯃꯨꯛ ꯍꯥꯞꯄꯅꯤ ꯍꯧꯖꯤꯛ꯫ ꯁꯥꯎꯟꯁꯦ ꯌꯥꯔꯔꯣꯏ, ꯑꯦꯛꯖꯣꯁꯁꯦ ꯊꯥꯗ꯭ꯔꯗꯤ ꯍꯥꯔꯦ ꯃꯌꯥꯝ꯫ ꯉꯁꯤꯒꯤ ꯄꯤꯀꯜꯁꯤꯗꯤ ꯃꯣꯔꯣꯛ ꯌꯥꯝ ꯍꯥꯞꯄꯦ, ꯎ ꯃꯣꯔꯣꯛꯁꯨ ꯑꯦꯛꯁꯇ꯭ꯔꯥ ꯍꯦꯟꯅ ꯍꯥꯞꯆꯜꯂꯦꯕ꯫ ꯄ꯭ꯂꯥꯟꯗ ꯌꯥꯎꯈꯤꯗꯕ ꯄꯣꯠꯅꯦ, ꯑꯗꯨꯕꯨ ꯑꯗꯨꯝ ꯍꯥꯞꯆꯟꯈ꯭ꯔꯦ, ꯊꯃꯣꯏꯗ ꯄꯥꯝꯕꯒꯤ ꯑꯗꯨꯝ ꯍꯥꯞꯈꯤꯕꯗꯣ ꯑꯗꯨꯃꯥꯏꯅ ꯑꯣꯏꯔꯦ꯫ ꯑꯗꯨꯗꯤ ꯅꯪ ꯍꯥꯏꯗ꯭ꯔꯣ? ꯐꯥꯏꯅꯦꯜꯂꯤ ꯌꯣꯡꯆꯥꯛꯁꯦ ꯍꯥꯞꯄꯁꯦ꯫ ꯁꯣꯌꯥ ꯁꯣꯁꯁꯦ ꯌꯥꯝꯅꯗꯤ ꯍꯥꯞꯆꯔꯔꯣꯏ, ꯁꯤ ꯈꯤꯇꯪ ꯍꯥꯞꯆꯔꯒꯦ꯫ ꯑꯗꯨꯒ ꯚꯤꯅꯦꯒꯔ ꯈꯔ, ꯀꯌꯥ ꯌꯥꯔꯕ? ꯚꯤꯅꯦꯒꯔꯁꯤ ꯍꯥꯞꯄꯦ꯫ ꯑꯗꯨꯒ ꯉꯥꯏꯍꯥꯛ ꯃꯤꯅꯤꯠ 2-3 ꯉꯧꯔꯒ ꯂꯣꯏꯁꯤꯜꯂꯅꯤ꯫ ꯑꯩ ꯍꯟꯗꯛꯇꯤ ꯃꯣꯔꯣꯛ ꯌꯥꯝ ꯍꯥꯞꯄꯦꯕꯀꯣ, ꯎ ꯃꯣꯔꯣꯛꯁꯨ ꯍꯥꯞꯄꯦ, ꯑꯗꯩ ꯌꯨꯝꯗ ꯁꯨꯕ ꯃꯣꯔꯣꯛꯇꯣ ꯑꯗꯨꯁꯨ ꯍꯥꯞꯄꯦ, ꯌꯥꯝ ꯍꯥꯞꯆꯜꯂꯦ꯫ ꯑꯗꯣ ꯁꯨꯃꯥꯏꯅ ꯂꯩꯔꯦ꯫ ꯑꯩ ꯊꯥꯎ ꯌꯥꯝꯗꯤ ꯍꯥꯞꯇꯕꯅꯦ, ꯊꯥꯎꯁꯨ ꯂꯣꯏ ꯆꯨꯞꯁꯟꯈ꯭ꯔꯦꯕ꯫ ꯁꯤꯁꯦ ꯉꯥꯏꯍꯥꯛꯇꯪ ꯏꯪꯍꯜꯂꯅꯤ, ꯑꯗꯨꯒ ꯀꯧꯇꯥꯗ, ꯀꯟꯇꯦꯅꯔꯗ ꯍꯥꯞꯆꯤꯟꯗꯣꯏꯅꯦ ꯃꯌꯥꯝ꯫ ꯂꯣꯏꯅꯃꯛ ꯏꯪꯉꯕꯅꯤꯅ ꯀꯩꯅꯣꯗ ꯍꯥꯞꯄꯅꯤ, ꯁꯤꯒꯤ ꯀꯟꯇꯦꯅꯔꯁꯤꯗ ꯍꯥꯞꯆꯤꯜꯂꯅꯤ, ꯑꯗꯨꯒ ꯍꯌꯦꯡꯗꯒꯤ ꯆꯥꯕ ꯌꯥꯔꯅꯤ꯫ ꯑꯗꯨꯗꯤ ꯅꯨꯡꯗꯥꯡꯁꯨ ꯑꯩꯈꯣꯏ ꯃꯩꯁꯦ ꯈꯔ ꯅꯨꯡꯉꯥꯏꯇꯦꯕꯀꯣ ꯑꯩꯒꯤꯁꯦ꯫ ꯑꯩꯈꯣꯏ ꯆꯥꯛꯁꯪ ꯄꯨꯡ 10:30꯫ ꯍꯥꯞꯆꯤꯟꯈ꯭ꯔꯕꯅꯦ꯫ ꯑꯗꯨꯒ ꯑꯩꯁꯦ ꯁꯤꯗ ꯈꯔ ꯍꯥꯞꯄꯦꯕꯀꯣ꯫ ꯍꯥꯎꯋꯦ꯫ ꯃꯀꯨꯗꯤ ꯈꯔ ꯐꯛꯑꯦ, ꯑꯗꯨꯒ ꯃꯅꯨꯡꯒꯤꯁꯤꯅ ꯑꯣꯏꯅꯝꯕꯗꯣ, ꯃꯈꯜ ꯃꯈꯜ ꯃꯍꯥꯎꯗꯣ, ꯇꯦꯁꯇꯣ ꯗꯥꯏꯚꯔꯁ ꯑꯣꯏꯕ ꯇꯥꯏꯞꯇ ꯍꯥꯎꯋꯦ ꯍꯟꯗꯛꯀꯤꯗ꯫ ꯃꯃꯥꯡꯗ ꯑꯩꯈꯣꯏꯅ ꯁꯦꯝꯕꯗꯤ ꯍꯦꯟꯅ ꯍꯥꯎꯋꯦ꯫ ꯑꯩ ꯌꯥꯝ ꯍꯧꯅ ꯀꯟꯅ ꯉꯥꯡꯕꯗꯤ ꯌꯥꯔꯣꯏ, ꯅꯨꯡꯗꯥꯡꯅꯤꯅꯀꯣ꯫ ꯍꯥꯎꯋꯦ, ꯃꯌꯥꯝꯁꯨ ꯇ꯭ꯔꯥꯏ ꯇꯧꯕꯤꯌꯣ ꯁꯤꯒꯤ ꯌꯣꯡꯆꯥꯛꯀꯤ ꯄꯤꯀꯜꯁꯦ꯫ ꯃꯌꯥꯝꯁꯨ ꯇ꯭ꯔꯥꯏ ꯇꯧꯕꯤꯌꯣ꯫ ꯑꯗꯨꯒ ꯑꯗꯨꯝ ꯀꯨꯏꯅꯁꯨ ꯊꯝꯕ ꯌꯥꯏꯌꯦꯗꯅ ꯁꯤꯒꯤꯁꯦ꯫ ꯑꯗꯣ ꯑꯩꯒꯤꯁꯤꯗꯤ ꯌꯥꯝ ꯊꯨꯅ ꯑꯗꯨꯝ ꯂꯣꯏꯈꯤꯗꯧ ꯃꯥꯜꯂꯦ, ꯌꯥꯝ ꯌꯥꯝꯁꯨ ꯌꯥꯝꯗꯦ ꯑꯩꯅ ꯁꯦꯝꯃꯤꯁꯦ꯫ ꯑꯗꯨꯒ ꯍꯌꯦꯡ ꯍꯪꯆꯤꯠꯇꯤ ꯈꯔ ꯈꯔꯁꯨ ꯂꯣꯏ ꯌꯦꯟꯊꯣꯛꯈ꯭ꯔꯅꯤꯗꯅ꯫ ꯑꯗꯨꯒ ꯈꯔ ꯈꯔ ꯇꯦꯡꯀꯣꯠ ꯑꯃꯃꯝ ꯌꯦꯟꯈꯤꯕꯗ ꯑꯗꯨꯝ ꯂꯣꯏꯔꯅꯤ ꯑꯩꯒꯤꯁꯤꯗꯤ꯫ ꯑꯗꯣ ꯃꯌꯥꯝ ꯁꯦꯝꯕꯁꯨ ꯌꯥꯏꯌꯦ, ꯑꯗꯣ ꯃꯌꯥꯝꯗꯤ ꯁꯦꯝꯗ꯭ꯔꯦ ꯍꯟꯗꯛꯀꯤꯗꯤ, ꯀꯩꯒꯤꯅꯣꯗꯤ ꯉꯁꯤꯒꯤ ꯌꯣꯡꯆꯥꯛ ꯌꯥꯝ ꯇꯤꯟ ꯆꯥꯔꯝꯕꯒꯤ꯫ ꯑꯗꯣ ꯃꯌꯥꯝ, ꯑꯩ ꯉꯁꯤꯒꯤ ꯚꯤꯗꯤꯑꯣꯁꯤꯗꯤ ꯁ꯭ꯋꯥꯏꯗ ꯑꯩ, ꯏꯃꯥ! ꯅꯥꯟꯊꯣꯛꯑꯦ꯫ ꯑꯌꯣ! ꯑꯌꯣ! ꯑꯩ ꯁꯤꯔꯦ꯫ ꯌꯩꯈ꯭ꯔꯦ꯫ ꯑꯗꯣ ꯑꯩ ꯉꯁꯤꯒꯤ ꯚꯤꯗꯤꯑꯣꯁꯤꯗꯤ ꯁ꯭ꯋꯥꯏꯗ ꯂꯣꯏꯁꯤꯟꯖꯔꯒꯦ꯫ ꯃꯌꯥꯝ ꯚꯤꯗꯤꯑꯣꯁꯦ ꯂꯣꯏꯕ ꯐꯥꯎꯕ ꯌꯦꯡꯕꯤꯕꯒꯤꯗꯃꯛꯇ thank you very much꯫ ꯑꯗꯨꯒ ꯀꯩꯒꯨꯝꯕ ꯑꯩꯒꯤ ꯆꯦꯅꯦꯜꯁꯦ ꯁꯕꯁꯀ꯭ꯔꯥꯏꯕ ꯇꯧꯗ꯭ꯔꯤꯕ ꯑꯣꯏꯔꯒꯗꯤ ꯁꯕꯁꯀ꯭ꯔꯥꯏꯕ ꯇꯧꯕꯤꯔꯝꯃꯣ꯫ ꯉꯁꯤꯒꯤꯗꯤ bye bye, I love you all꯫ ꯑꯩ ꯁ꯭ꯋꯥꯏ ꯉꯥꯊꯔꯒ ꯂꯦꯞꯄꯤꯅꯦ꯫ ꯑꯩꯌꯥ, ꯌꯩꯈ꯭ꯔꯦ ꯈ꯭ꯋꯥꯡꯗꯣ꯫ ꯁꯤ ꯍꯌꯦꯡꯒꯤꯅꯦ꯫ ꯁꯤ ꯐꯦꯡꯗꯣꯛꯑꯅꯤ꯫ ꯑꯌꯣ꯫